ꯄꯥꯕꯨꯡꯒꯤ ꯃꯁꯛꯁꯦ ꯍꯦꯛ ꯎꯕꯒꯅꯦ ꯈꯣꯏꯗꯧꯁꯦ ꯍꯦꯛꯇ ꯁꯥꯎꯅꯤꯡꯕ꯫ ꯁꯨꯡꯌꯦꯡ ꯍꯦꯛ ꯌꯦꯡꯅꯤꯡꯗꯦ꯫ ꯑꯆꯨꯝ ꯑꯔꯥꯟꯗꯤ ꯍꯦꯛ ꯈꯪꯗꯅ, ꯏꯁ, ꯅꯨꯄꯤꯕꯨ ꯇꯥꯟꯊꯣꯛꯅꯤꯡꯉꯒ ꯍꯦꯛꯇ ꯇꯥꯟꯊꯣꯛꯀꯦ ꯍꯥꯏꯕ꯫ ꯈꯣꯏꯗꯧꯒ ꯁꯥꯎꯅꯤꯡꯉꯤꯗ꯫ ꯑꯃꯨꯛꯁꯨ ꯅꯨꯡꯉꯥꯏꯔꯛꯇꯦ ꯄꯥꯕꯨꯡꯁꯦ꯫ ꯑꯩꯅꯒ ꯊꯤꯅ ꯊꯤꯅ ꯉꯥꯡꯉꯤꯁꯦ꯫ ꯑꯗꯣ ꯍꯦꯛꯇ ꯁꯥꯎꯅꯤꯡꯉꯦ꯫ ꯃꯤꯒꯤ ꯍꯤꯒꯥꯏ ꯋꯥꯗ ꯊꯥꯖꯔꯒ ꯏꯃꯥꯕꯨ ꯌꯨꯝꯗꯒꯤ ꯇꯥꯟꯊꯣꯛꯀꯦ ꯍꯥꯏꯕꯗꯨꯗꯤ ꯄꯥꯕꯨꯡ, ꯅꯆꯥꯅ ꯌꯥꯝꯅ ꯋꯥꯔꯧꯋꯦ꯫ ꯀꯗꯥꯏꯗꯅꯣ ꯂꯩꯔꯝꯗꯣꯏꯁꯤꯕꯣ? ꯃꯌꯥꯏ ꯀꯥꯁꯤꯗꯁꯨ ꯂꯩꯔꯝꯗꯦꯅꯦꯁꯦ꯫ ꯑꯁ, ꯅꯨꯡꯗꯥꯡꯒ ꯑꯣꯏꯁꯜꯂꯛꯄꯅꯦ꯫ ꯑꯁ, ꯀꯥꯏꯗ ꯂꯩꯔꯝꯅꯤ ꯁꯤꯗꯤ? ꯀꯥ ꯈꯨꯗꯤꯡ ꯂꯣꯏꯅ ꯆꯪꯉꯒ ꯌꯦꯡꯉꯨꯔꯕꯅꯦ, ꯑꯃꯠꯇ ꯂꯩꯍꯧꯗꯦ꯫ ꯀꯗꯥꯏꯗꯅꯣ ꯊꯝꯕꯥꯜ ꯅꯪꯅ ꯂꯩꯔꯤꯁꯤꯕꯣ? ꯑꯁ, ꯃꯊꯥ ꯁꯥꯏꯗ꯫ ꯅꯣꯡ ꯍꯩꯊꯗꯣꯏꯔꯥ ꯈꯪꯗꯦꯗ, ꯌꯥꯝ ꯑꯣꯝꯆꯥꯛꯅꯩꯌꯦ ꯉꯁꯤꯁꯦ꯫ ꯇꯨꯝꯃꯝꯗꯥꯏꯒꯤ ꯃꯥꯏ ꯇꯥꯕꯁꯤꯗ ꯏꯔꯨꯁꯨ ꯂꯨꯖꯊꯣꯛꯑꯒꯦ꯫ ꯑꯁꯨꯛ ꯌꯥꯝ ꯁꯥꯕꯁꯤꯕꯨ ꯉꯝꯄꯣꯟꯇꯦ꯫ ꯐꯦꯁ ꯋꯥꯁꯁꯤꯅꯅꯦ ꯑꯗꯨꯝ ꯊꯤꯅꯗꯣꯏꯅꯤ꯫ ꯇꯣ, ꯁꯤꯗꯁꯨ ꯂꯩꯇ꯭ꯔꯦꯕ꯫ ꯅꯥꯎꯕꯁꯤꯅꯅꯦ ꯍꯦꯛ ꯄꯥꯏꯔꯝꯃꯗꯤ ꯑꯗꯨꯝ ꯃꯥꯡꯉꯗꯕꯅꯤ꯫ ꯀꯗꯥꯏꯗ ꯊꯝꯃꯤꯅꯣ ꯈꯪꯗꯦꯃꯤ꯫ ꯀꯩꯗꯧꯔꯦ ꯄꯥꯕꯨꯡ? ꯑꯃꯨꯛ ꯆꯪꯉꯛꯑꯗꯤ ꯀꯩ ꯍꯥꯏꯒꯦ ꯍꯥꯏꯅꯣ ꯄꯥꯕꯨꯡ? ꯀꯔꯤꯅꯣꯅꯦꯍꯦ? ꯑꯩꯁꯤꯕꯨ ꯅꯪꯒꯤ ꯀꯥꯗꯒ ꯆꯪꯉꯛꯄꯒ ꯌꯥꯗ꯭ꯔꯕꯣ? ꯀꯔꯤꯅꯣꯅꯦ ꯃꯁꯤ ꯑꯉꯥꯡꯁꯤꯕꯨ? ꯁꯛꯀ ꯏꯇꯥꯛ ꯇꯥꯛꯈꯠꯂꯗꯅ꯫ ꯑꯗꯣ ꯀꯩ ꯂꯩꯔꯒꯦ ꯍꯥꯏꯕ ꯄꯥꯕꯨꯡ? ꯅꯃꯥꯗꯣ ꯂꯩꯇꯦꯅꯦ꯫ ꯑꯩꯅ ꯆꯪꯉꯒ ꯊꯤꯕ ꯌꯥꯕ ꯊꯤꯔꯕꯅꯤꯅꯦ꯫ ꯅꯣꯏꯗꯒ ꯀꯔꯥꯏ ꯀꯔꯥꯏ ꯆꯠꯀꯅꯤ ꯀꯥꯏꯅꯒ ꯍꯥꯏꯔꯝꯕ ꯂꯩꯒꯦ? ꯑꯩꯉꯣꯟꯗꯗꯤ ꯀꯩꯝꯇ ꯍꯥꯏꯔꯝꯗꯦꯅꯦ꯫ ꯑꯩꯈꯣꯏꯗꯗꯤ ꯀꯩꯁꯨ ꯍꯥꯏꯔꯝꯗꯤꯌꯦ ꯄꯥꯕꯨꯡ꯫ ꯑꯗꯣ ꯄꯥꯕꯨꯡꯅ ꯌꯨꯝꯁꯤꯗꯒꯤ ꯌꯥꯝ ꯆꯠꯍꯟꯅꯤꯡꯗꯥꯏꯅꯦ? ꯆꯠꯆꯈ꯭ꯔꯁꯅꯨ ꯀꯩꯅꯣ ꯄꯥꯕꯨꯡ꯫ ꯄꯥꯕꯨꯡꯅ ꯑꯃꯨꯛ ꯌꯦꯡꯁꯤꯜꯂꯤꯗꯨꯅ ꯀꯩꯒꯤꯅꯣ ꯄꯥꯕꯨꯡ? ꯍꯩ, ꯑꯗꯨꯃꯥꯏꯅ ꯍꯥꯏꯒꯅꯨꯅꯦ꯫ ꯅꯃꯥꯗꯣ ꯌꯨꯝꯁꯤꯗꯒꯤ ꯆꯠꯍꯟꯈꯤꯕ ꯌꯥꯕ ꯅꯠꯇꯦꯅꯦ꯫ ꯏꯄꯥꯅꯅꯦ, ꯈꯪꯉꯨꯗꯕꯗꯒꯤ ꯇꯧꯈꯤꯕ ꯉꯥꯛꯇꯅꯤ ꯅꯥꯎꯕ꯫ ꯅꯃꯥ ꯆꯠꯍꯟꯕ ꯌꯥꯗꯦꯀꯣ꯫ ꯅꯃꯥꯁꯦ ꯑꯁꯦꯡꯕ ꯌꯨꯝꯕꯨꯔꯦꯝꯕꯤꯅꯤ꯫ ꯐꯔꯦ, ꯐꯔꯦ, ꯄꯣꯊꯥꯔꯣ, ꯄꯣꯊꯥꯔꯣ꯫ ꯍꯧꯖꯤꯛꯇꯗ ꯈꯪꯉꯛꯑꯕꯣ? ꯄꯥꯕꯨꯡ, ꯌꯥꯝ ꯌꯦꯡꯅꯤꯡꯗ꯭ꯔꯦ꯫ ꯊꯣꯛꯈ꯭ꯔꯣ ꯌꯥꯔꯦ꯫ ꯑꯩꯒꯤ ꯏꯆꯥꯅꯨꯄꯥꯁꯦ ꯇꯥꯈꯠꯈ꯭ꯔ ꯄꯣꯠꯅꯤ ꯁꯛꯁꯦ꯫ ꯀꯅꯥ ꯂꯧꯗꯅꯕꯨ ꯇꯥꯈꯠꯂꯤꯅꯣ ꯈꯪꯗꯦ꯫ ꯑꯁ, ꯃꯄꯥꯟꯁꯤꯗꯁꯨ ꯂꯩꯇꯦꯅꯦꯁꯦ꯫ ꯑꯩ ꯃꯊꯥ ꯌꯥꯝ ꯁꯥꯏꯗ꯫ ꯀꯗꯥꯏꯗꯅꯣꯕ ꯍꯧꯖꯤꯛ ꯑꯩꯅ ꯊꯤꯔꯨꯗꯣꯏꯁꯤꯕꯨ? ꯑꯩꯅ ꯌꯦꯡꯕ ꯌꯥꯕ ꯃꯐꯝꯈꯩ ꯂꯣꯏꯅ ꯆꯠ ꯆꯠꯇꯅ ꯌꯦꯡꯉꯨꯔꯕꯅꯦ, ꯑꯃꯠꯇ ꯂꯩꯇꯦꯕꯁꯦ꯫ ꯑꯁ, ꯑꯩ ꯋꯥꯁꯔꯨꯝꯗꯤ ꯌꯦꯡꯗ꯭ꯔꯤꯅꯦ ꯆꯪꯉꯒ꯫ ꯑꯁꯨꯛ ꯊꯦꯡꯉꯀꯥꯟꯁꯤꯗ ꯋꯥꯁꯔꯨꯝꯗꯕꯨ ꯂꯩꯔꯝꯒꯗ꯭ꯔꯥꯅꯦ? ꯑꯩ ꯑꯝꯇ ꯌꯦꯡꯉꯨꯈꯤꯒꯦ꯫ ꯑꯁ, ꯑꯩꯅ ꯉꯁꯥꯏꯗꯒꯤ ꯊꯤꯔꯤꯅꯦꯕ ꯐꯦꯁ ꯋꯥꯁꯁꯦ, ꯑꯗꯨꯒ ꯁꯤ ꯀꯥꯆꯤꯟꯁꯤꯗ ꯂꯩꯔꯦꯕ꯫ ꯆꯠꯂꯣ, ꯆꯠꯇꯕ ꯌꯥꯗ꯭ꯔꯕ ꯅꯪꯗꯤ꯫ ꯑꯁ, ꯋꯥꯏ ꯑꯃ ꯁꯪꯉꯦ ꯏꯔꯨꯖꯕꯁꯦ꯫ ꯅꯨꯡꯁꯥꯒ ꯁꯥꯕꯅꯦ꯫ ꯒ꯭ꯌꯥꯟꯗꯤ ꯈꯔ ꯇꯥꯔꯅꯤ ꯇꯨꯝꯕꯗ꯫ ꯐꯦꯁ ꯋꯥꯁꯁꯦ ꯊꯤꯕ ꯈꯪꯗꯗꯅꯅꯦ, ꯃꯥꯏꯒꯁꯦ ꯁꯥꯄꯣꯟ ꯑꯣꯏꯅ ꯇꯥꯔꯕꯅꯦ꯫ ꯑꯗꯨꯒ ꯑꯁꯤꯗ ꯑꯣꯏꯅ ꯂꯩ ꯂꯩꯔꯝꯃꯦ꯫ ꯍꯩꯃꯥ, ꯊꯕꯥ, ꯈꯪꯉꯤꯍꯦ꯫ ꯑꯩ ꯀꯩꯅꯣꯅꯦ꯫ ꯍꯩꯃꯥ, ꯇꯥꯃꯣ, ꯈꯪꯉꯤꯍꯦ꯫ ꯑꯁ, ꯇꯥꯃꯣ, ꯀꯩ ꯂꯩꯔꯒꯦ ꯁꯤꯗ ꯆꯪꯉꯛꯏꯁꯤꯕꯣ? ꯊꯣꯡꯗ ꯍꯥꯟꯅ ꯀꯣꯛ ꯀꯣꯛ ꯊꯤꯜꯂꯒ ꯆꯪꯉꯛꯄ ꯌꯥꯗ꯭ꯔꯣ, ꯇꯥꯃꯣ? ꯊꯕꯥ, ꯀꯩꯅꯣꯅꯦ꯫ ꯑꯩ ꯅꯪ ꯊꯤꯔꯛꯄ, ꯅꯠꯇꯦ꯫ ꯌꯥꯔꯦ ꯊꯕꯥ, ꯅꯪ ꯂꯣꯏꯁꯜꯂꯛꯑꯣ, ꯑꯗꯨꯒ ꯋꯥꯔꯤ ꯁꯥꯁꯦ꯫ ꯑꯩ ꯊꯣꯛꯑꯦ, ꯊꯕꯥ꯫ ꯑꯩ ꯊꯣꯛꯑꯦꯀꯣ, ꯊꯕꯥ꯫ ꯀꯔꯤ ꯆꯥꯒꯦꯅꯣ ꯉꯥꯎꯁꯤꯟꯅꯩꯅꯣ ꯈꯪꯗꯦ, ꯍꯅꯨꯊꯪꯁꯤꯗ꯫ ꯑꯁ, ꯑꯩꯗꯤ ꯈꯪꯕꯗ ꯃꯤꯍꯨꯟꯒꯥꯁꯦ ꯆꯦꯟꯈꯠꯈꯤꯕꯗꯒꯤ ꯀꯨꯝꯊꯔꯛꯎ ꯌꯥꯗ꯭ꯔꯦ, ꯀꯃꯥꯏꯅ ꯇꯧꯅꯤ? ꯀꯔꯤꯅꯣꯅꯦ ꯑꯩꯅ ꯇꯧꯔꯤꯁꯤꯕꯣ? ꯍꯟꯅ ꯇꯨꯅ ꯁꯨꯡꯌꯦꯡ ꯌꯦꯡꯗꯕꯁꯤꯕꯨ ꯀꯔꯤꯅꯣꯕ ꯑꯩꯁꯤꯕꯣ? ꯑꯁ, ꯍꯅꯨꯊꯪꯁꯤꯗꯅꯦ ꯄꯪꯆꯣꯞꯇ ꯆꯣꯞꯄꯤ ꯇꯧꯔꯤꯁꯦ꯫ ꯑꯁ, ꯑꯩꯗꯤ ꯊꯕꯥꯒꯤ ꯃꯃꯥꯡꯗ ꯏꯀꯥꯏꯖꯕꯅ ꯂꯣꯏꯔꯦ꯫ ꯑꯩꯗꯤ ꯀꯃꯥꯏꯅ ꯇꯧꯅꯤ? ꯍꯥꯟꯅꯗꯒꯤ ꯈꯔꯒ ꯈꯧꯇꯛ ꯈꯧꯇꯛ ꯆꯥꯅꯔꯒ ꯂꯩꯔꯦ꯫ ꯑꯁ, ꯄꯦꯜꯂꯤꯍꯦ ꯁꯩꯇ ꯑꯩꯗꯤ꯫ ꯍꯟꯅ ꯇꯨꯅ ꯁꯨꯡꯌꯦꯡ ꯌꯦꯡꯗꯕꯒꯤꯅꯦ ꯑꯩꯅ ꯇꯥꯔꯤꯕ ꯗꯁꯥꯁꯦ꯫ ꯊꯕꯥꯅ ꯑꯩꯁꯦ ꯀꯩꯅꯦꯅ ꯈꯜꯂꯝꯒꯅꯤ꯫ ꯍꯅꯨꯊꯪꯁꯤꯗ ꯌꯥꯝꯅ ꯉꯥꯎꯁꯤꯟꯅꯕ ꯑꯣꯏꯅ ꯎꯔꯝꯃꯅꯦꯕ꯫ ꯑꯁ, ꯑꯣꯟꯊꯣꯛꯅ ꯏꯀꯥꯏꯖꯈ꯭ꯔꯦꯗ ꯑꯩꯗꯤ꯫ ꯇꯥꯃꯣ, ꯀꯩ ꯂꯩꯔꯒꯦ? ꯇꯥꯃꯣꯅ ꯍꯥꯏꯕꯤꯅꯤꯡꯕꯗꯣ ꯑꯗꯨꯝ ꯍꯥꯏꯕꯤꯔꯛꯑꯣ꯫ ꯊꯕꯥ, ꯑꯩꯅ ꯋꯥꯁꯔꯨꯝ ꯆꯪꯉꯛꯄꯗꯣ ꯅꯪ ꯁꯥꯎꯅꯨꯀꯣ꯫ ꯅꯪꯁꯦ ꯑꯩꯅ ꯀꯣꯏꯊꯤ ꯊꯤꯕ, ꯑꯗ ꯐꯪꯗꯕꯗꯨꯗ ꯄꯥꯈꯠꯄꯣꯏ ꯀꯩꯑꯣꯏ ꯋꯥꯁꯔꯨꯝꯗꯨꯗ ꯒ꯭ꯔꯣꯡ ꯆꯦꯟꯁꯤꯜꯂꯨꯔꯦ꯫ ꯑꯗꯣ ꯑꯩ ꯃꯇꯨꯡ ꯃꯅꯥꯎꯗꯤ ꯇꯧꯔꯔꯣꯏꯒꯦ꯫ ꯑꯗꯣ ꯅꯪ ꯂꯥꯟꯅ ꯂꯧꯅꯨꯀꯣ, ꯊꯕꯥ꯫ ꯑꯉꯥꯎꯕꯁꯤꯗꯤ꯫ ꯇꯥꯃꯣ, ꯁꯥꯎꯗꯦꯗ꯫ ꯑꯗꯣ ꯇꯥꯃꯣꯅ ꯍꯥꯏꯕꯤꯅꯤꯡꯉꯤꯗꯣ ꯀꯩꯅꯣ ꯑꯗꯨꯝ ꯍꯥꯏꯕꯤꯔꯛꯑꯣ꯫ ꯊꯕꯥ, ꯏꯃꯨꯡꯗ ꯁꯥꯕꯗꯤ ꯑꯉꯥꯡ ꯅꯨꯄꯤꯅ ꯇꯥꯔꯒ ꯅꯨꯡꯉꯥꯏꯗꯧ ꯃꯥꯟꯗ꯭ꯔꯦ꯫ ꯃꯄꯥꯟꯗ ꯑꯣꯏꯅ ꯉꯥꯛꯇꯪ ꯁꯥꯔꯨꯁꯤꯔꯥ? ꯇꯟꯕ꯭ꯔꯥ? ꯀꯔꯤ ꯋꯥꯔꯤꯅꯣꯅꯦ? ꯇꯥꯃꯣꯅ ꯑꯁꯨꯛ ꯂꯨꯅ ꯃꯄꯥꯟꯗꯒ ꯁꯥꯁꯦ ꯍꯥꯏꯔꯤꯁꯤꯕꯣ? ꯍꯣꯏ, ꯍꯣꯏ, ꯌꯥꯏꯌꯦ ꯇꯥꯃꯣ꯫ ꯁꯥꯁꯦ꯫ ꯇꯥꯃꯣ, ꯄꯨꯡꯁꯨ ꯑꯥ ꯌꯧꯔꯦ, ꯊꯦꯡꯉꯦ, 10:30 ꯍꯦꯜꯂꯦ꯫ ꯑꯗꯣ ꯇꯥꯃꯣꯅ ꯍꯥꯏꯕꯤꯅꯤꯡꯉꯤꯕ ꯋꯥꯗꯣ ꯀꯩ ꯋꯥꯅꯣ ꯇꯥꯃꯣ? ꯑꯗꯨꯝ ꯍꯥꯏꯕꯤꯔꯛꯑꯣ꯫ ꯊꯕꯥ, ꯅꯪꯒꯤ ꯊꯃꯣꯏꯅꯨꯡꯗ ꯂꯣꯠꯇꯨꯅ ꯊꯝꯂꯤꯕ ꯑꯋꯥꯕ, ꯅꯨꯡꯉꯥꯏꯇꯕ, ꯄꯦꯟꯗꯕ ꯃꯩꯆꯥꯛ ꯀꯌꯥ ꯑꯃ ꯂꯣꯠꯇꯨꯅ ꯊꯝꯃꯤ ꯍꯥꯏꯕ ꯑꯩ ꯉꯁꯤꯗ ꯈꯪꯉꯤ, ꯊꯕꯥ꯫ ꯉꯁꯤꯗꯤ ꯑꯩ ꯃꯄꯨꯡ ꯐꯥꯅ ꯈꯪꯉꯤ꯫ ꯑꯩꯅ ꯑꯆꯨꯝ ꯑꯔꯥꯟ ꯌꯦꯡꯗꯅ, ꯍꯥꯏꯅꯤ ꯍꯥꯏꯔꯣꯏ ꯈꯪꯗꯅ ꯉꯥꯡꯈꯤꯕ ꯅꯨꯃꯤꯠꯇꯣ, ꯊꯕꯥ, ꯅꯉꯣꯟꯗ ꯐꯥꯎꯔꯝꯒꯗꯕ ꯊꯃꯣꯏꯗ ꯄꯦꯟꯗꯕ ꯃꯩꯆꯥꯛ ꯀꯌꯥ ꯑꯃ ꯆꯥꯛꯂꯝꯒꯗꯕꯗꯣ ꯑꯩ ꯉꯁꯤꯗꯤ ꯈꯪꯉꯤ, ꯊꯕꯥ꯫ ꯊꯕꯥ, ꯑꯩꯕꯨ ꯑꯃꯨꯛꯇꯗꯤ ꯉꯥꯛꯄꯤꯌꯨꯅꯦ꯫ ꯊꯕꯥ, ꯑꯩ ꯅꯉꯣꯟꯗ ꯌꯥꯝꯅ ꯂꯥꯟꯈ꯭ꯔꯦ꯫ ꯑꯩꯕꯨ ꯑꯃꯨꯛꯇꯗꯤ ꯉꯥꯛꯄꯤꯌꯨ꯫ ꯅꯥꯎꯕ, ꯅꯥꯎꯕ, ꯏꯃꯥꯒ ꯄꯥꯕꯨꯡꯒꯗꯣ ꯂꯩꯍꯧꯗꯦ ꯍꯥꯏꯕ, ꯃꯈꯣꯏ ꯑꯅꯤꯃꯛ ꯑꯝꯇ꯫ ꯄꯥꯕꯨꯡꯗꯣ ꯑꯩꯅ ꯁꯥꯎꯅꯤꯡꯗꯅꯅꯦ, ꯈꯔ ꯉꯥꯡꯈꯤꯕꯅꯦ꯫ ꯅꯪꯅꯅꯦ, 2 GBꯗꯣ ꯂꯣꯏꯁꯤꯜꯂꯝꯕꯗꯨꯗꯅꯦ, ꯈꯣꯏꯗꯧꯗꯣ ꯁꯥꯎꯅꯤꯡ ꯁꯥꯎꯅꯤꯡ ꯂꯩꯔꯤꯉꯩꯗꯨꯗ ꯄꯥꯕꯨꯡꯗꯣ ꯆꯪꯉꯛꯑꯦ꯫ ꯑꯗꯨꯒ ꯏꯃꯥꯗꯣ ꯎꯕ꯭ꯔꯥ ꯈꯣꯠꯄ꯭ꯔꯥꯅ ꯍꯪꯉꯛꯄ꯫ ꯑꯗꯨꯗ ꯑꯩꯅ ꯁꯥꯎꯅꯤꯡꯗꯅꯅꯦ, "ꯑꯣ, ꯏꯃꯥꯗꯣ ꯐꯤꯀꯥꯎꯗ ꯌꯥꯎꯔꯤꯌꯦꯅ" ꯍꯥꯏꯈꯤꯕꯅꯦꯕ꯫ ꯑꯗꯨꯒꯤ ꯃꯆꯣꯝ ꯄꯪ ꯅꯥꯏꯗꯦ ꯈꯣꯠꯇꯦꯅ ꯇꯧꯔꯒꯅꯦ, ꯊꯣꯛꯈꯤꯕꯅꯦꯕ꯫ ꯑꯗꯨ ꯃꯣꯏ ꯑꯅꯤꯃꯛ ꯑꯝꯇ ꯂꯩꯇꯦ ꯍꯥꯏꯕ꯫ ꯑꯝꯇ ꯊꯣꯛꯎꯕ, ꯏꯕꯥꯅꯤ ꯑꯝꯇ ꯊꯤꯔꯨꯁꯤ ꯂꯥꯛꯑꯣ ꯍꯥꯏꯕꯅꯦ ꯃꯤ꯫ ꯑꯩ ꯃꯊꯥ ꯌꯥꯝ ꯁꯥꯏꯗ ꯑꯩ꯫ ꯑꯩꯈꯣꯏ ꯄꯥꯕꯨꯡꯁꯤꯁꯨꯅꯦ, ꯍꯟꯅꯨꯔꯀꯥꯟꯁꯤꯗꯅꯦ, ꯊꯣꯛ ꯊꯥꯛ ꯌꯥꯝ ꯇꯧꯋꯦꯕ꯫ ꯅꯨꯡꯗꯥꯡꯁꯤꯗ ꯑꯗꯨꯁꯨ꯫ ꯑꯉꯥꯡ ꯁꯨꯝ ꯑꯣꯟꯊꯣꯔꯛꯑꯕ ꯀꯩꯅꯣꯝ ꯇꯧꯔꯦ꯫ ꯑꯉꯥꯡ ꯑꯩꯈꯣꯏꯅ ꯃꯣꯏꯗ ꯅꯥꯎꯇꯤ ꯁꯥꯕꯒꯤ ꯃꯍꯨꯠꯇꯅꯦ, ꯃꯣꯏꯅ ꯑꯣꯏꯅ ꯅꯥꯎꯇꯤ ꯁꯥ ꯂꯩꯔꯦꯕ, ꯆꯤꯆꯦ꯫ ꯑꯁ, ꯃꯊꯥ ꯌꯥꯝ ꯁꯥꯏꯗ꯫ ꯍꯥ, ꯑꯗꯨꯅꯦ ꯍꯥꯏꯁꯦ ꯅꯥꯎꯕ꯫ ꯃꯣꯏ ꯑꯅꯤꯗ ꯁꯦꯟꯅꯕꯗꯅꯦ, ꯑꯁ, ꯑꯩꯗꯤꯅꯦ, ꯗꯝꯒꯥꯁꯦ ꯂꯣꯏꯔꯕꯅꯤꯗ꯫ ꯄꯥꯕꯨꯡꯗꯣ ꯑꯩꯈꯣꯏꯅꯒ ꯏꯟꯊꯤ ꯅꯨꯡꯉꯥꯏꯅꯒ ꯇꯧꯕꯤꯗꯕꯁꯤꯗ, ꯑꯁ, ꯏꯀꯥꯏꯗꯅꯒ ꯌꯨꯝꯒ ꯊꯥꯗꯣꯛꯑꯒ ꯆꯠꯈ꯭ꯔꯖꯥꯠꯂꯥꯕ ꯅꯥꯎꯕ? ꯍꯧꯒꯠꯂꯛꯑꯣꯃꯤ, ꯑꯝꯇ ꯊꯤꯔꯨꯖꯦꯃꯤ꯫ ꯍꯣꯏ ꯆꯦꯆꯦ, ꯑꯁ, ꯃꯣꯏꯅ ꯑꯩꯈꯣꯏ ꯊꯤꯕꯤꯕꯒꯤ ꯃꯍꯨꯠꯇ ꯑꯩꯈꯣꯏꯅ ꯑꯣꯏꯅ ꯃꯣꯏ ꯊꯤꯗꯣꯏꯅꯤꯅꯦ꯫ ꯄꯦꯜꯂꯦꯍꯦ꯫ ꯑꯦ, ꯆꯦꯆꯦ, ꯆꯦꯆꯦ, ꯑꯁꯤꯗ ꯂꯩꯔꯦ ꯇꯨ꯫ ꯏꯃꯥꯒ ꯄꯥꯕꯨꯡꯒ ꯅꯠꯇ꯭ꯔꯣ ꯑꯁꯤꯗ ꯂꯩꯔꯤꯁꯦ ꯇꯨ, ꯁꯃꯟ ꯃꯔꯨꯝꯗ? ꯀꯗꯥꯏꯅꯣ? ꯑꯣ, ꯃꯥꯅꯦ, ꯃꯥꯅꯦ꯫ ꯑꯦ, ꯀꯩꯗꯧꯔꯤꯕ ꯁꯤꯗꯤ? ꯅꯥꯎꯕ, ꯂꯥꯡꯒꯅꯨꯀꯣ꯫ ꯏꯃꯥꯒ ꯄꯥꯕꯨꯡꯒꯁꯦ ꯀꯔꯤ ꯋꯥ ꯍꯥꯏꯅꯩꯅꯣꯗꯣ ꯇꯥꯁꯦꯕ꯫ ꯃꯣꯏꯅ ꯀꯩꯅꯣ ꯏꯃꯨꯡꯗꯒ ꯍꯥꯏꯅꯗꯒꯩ ꯑꯁꯤꯗꯒ ꯍꯥꯏꯅꯩꯁꯦ ꯌꯥꯝ ꯂꯨꯕ ꯋꯥ ꯃꯥꯜꯂꯦ꯫ ꯂꯥꯡꯒꯅꯨꯀꯣ ꯅꯥꯎꯕ, ꯇꯥꯁꯦꯕ ꯏꯕꯥꯅꯤ꯫ ꯑꯣ, ꯆꯦꯆꯦ, ꯄꯥꯕꯨꯡꯅ ꯑꯃꯨꯛ ꯏꯃꯥꯁꯦ ꯌꯨꯝꯗꯒꯤ ꯆꯠꯈ꯭ꯔꯣ ꯀꯥꯏꯅ ꯇꯥꯟꯗꯣꯏꯖꯥꯠꯂꯣ? ꯉꯁꯥꯏ ꯅꯃꯥꯗꯣ ꯀꯥꯏ ꯆꯠꯈꯤ ꯀꯥꯏꯅꯒ ꯌꯥꯝ ꯍꯪꯉꯝꯕꯅꯦ ꯑꯩꯉꯣꯟꯗ꯫ ꯑꯩꯉꯣꯟꯗꯁꯨ ꯍꯪꯉꯝꯕꯅꯦ, ꯅꯃꯥ ꯀꯥꯏ ꯂꯩ, ꯎꯗꯦ ꯈꯣꯠꯇꯦ ꯀꯥꯏꯅꯒ꯫ ꯅꯥꯎꯕ, ꯑꯗꯨꯒꯤ ꯑꯣꯏꯖꯥꯠꯂꯣ? ꯍꯩꯁ꯫ ꯑꯁ, ꯆꯦꯆꯦ, ꯀꯃꯥꯏꯅ ꯇꯧꯅꯤ ꯑꯗꯨꯗꯤ? ꯑꯩꯈꯣꯏ ꯄꯥꯕꯨꯡꯅ ꯀꯧꯊꯣꯛꯑꯒ ꯋꯥꯔꯤ ꯁꯥꯕ ꯑꯣꯏꯔꯝꯒꯅꯦꯕ ꯁꯣꯏꯗꯅꯒꯤ꯫ ꯑꯁ꯫ ꯑꯗꯨꯅꯦ, ꯏꯆꯝ ꯆꯝꯕ ꯋꯥꯔꯤ ꯑꯣꯏꯇꯥꯔꯒꯗꯤ ꯑꯩꯈꯣꯏ ꯇꯥꯔꯁꯨ ꯀꯩꯁꯨ ꯀꯥꯏꯗꯦ ꯈꯜꯂꯒ ꯏꯃꯨꯡꯗ ꯑꯗꯨꯝ ꯁꯥꯔꯝꯕ ꯌꯥꯕꯅꯦ꯫ ꯑꯗꯨꯒ ꯑꯁꯤꯗ ꯊꯑꯣꯏꯅ ꯀꯧꯊꯣꯛꯑꯒ ꯁꯥꯔꯤꯁꯤꯅꯗꯤ ꯇꯥꯟꯊꯣꯛꯇꯧ ꯃꯥꯜꯂꯦꯕꯣ ꯅꯥꯎꯕ꯫ ꯀꯩꯒꯨꯝꯕ ꯑꯩꯈꯣꯏꯒꯤ ꯃꯥꯡꯗ ꯋꯥꯔꯤꯗꯣ ꯁꯥ ꯇꯥꯔꯒꯗꯤ ꯑꯩꯈꯣꯏꯅ ꯇꯥꯔꯗꯤ ꯏꯃꯥꯇꯣꯟꯁꯦ ꯑꯃꯨꯛ ꯈꯥꯝꯃꯅꯤ ꯀꯥꯏꯅꯒ ꯇꯧꯔꯤꯖꯥꯠꯂꯣ? ꯑꯁ, ꯑꯩꯈꯣꯏ ꯄꯥꯕꯨꯡꯅ ꯈꯜꯂꯤꯁꯤꯕꯨ ꯀꯩ ꯋꯥꯈꯜꯅꯣꯕ ꯆꯦꯆꯦ? ꯑꯩ ꯁꯨꯝ ꯁꯥꯎꯅꯤꯡꯉꯛꯇꯣꯔꯦ ꯁꯤ ꯌꯧꯔꯛꯑꯗꯤ꯫ ꯅꯥꯎꯕ, ꯍꯥꯟꯅ ꯍꯦꯛꯇ ꯐꯤꯡꯒꯠꯈꯤꯅꯨ ꯉꯥꯏꯈꯣ꯫ ꯄꯥꯕꯨꯡꯅ ꯀꯧꯊꯣꯛꯑꯒ ꯋꯥꯔꯤ ꯁꯥꯔꯤꯁꯤꯒꯤ ꯃꯔꯝꯁꯦ ꯀꯩꯒꯤꯅꯣ ꯍꯥꯏꯕꯗꯣ ꯏꯕꯥꯅꯤ ꯑꯝꯇ ꯈꯪꯗꯣꯛꯁꯦ꯫ ꯇꯨꯃꯤꯟꯅ ꯑꯁꯤꯗꯅꯦ ꯂꯨꯝꯃꯒ ꯇꯥꯔꯁꯦ ꯀꯩ ꯍꯥꯏꯅꯩꯅꯣꯗꯣ, ꯑꯗꯨꯒ ꯃꯈꯥ ꯆꯠꯊꯁꯦꯕ ꯏꯕꯥꯅꯤ꯫ ꯂꯥꯛꯑꯣ, ꯏꯕꯥꯅꯤ ꯇꯥꯔꯣꯁꯤ ꯂꯥꯛꯑꯣ꯫ ꯑꯗꯣ ꯆꯦꯆꯦ, ꯑꯩꯈꯣꯏꯅ ꯈꯜꯂꯤꯁꯦ ꯍꯦꯛ ꯆꯨꯝꯃꯝꯃꯗꯤ ꯑꯩꯗꯤ ꯍꯥꯏꯁꯤꯅꯤꯀꯣ꯫ ꯍꯣꯏ ꯆꯦꯆꯦ, ꯇꯥꯔꯨꯔꯁꯤ ꯂꯥꯛꯑꯣ꯫ ꯊꯕꯥ, ꯅꯪ ꯈꯨꯝꯗ꯭ꯔꯕꯗꯤ ꯀꯩꯗꯧꯔꯒꯦ? ꯑꯩꯕꯨ ꯉꯥꯛꯄꯤꯕ ꯉꯝꯃꯔꯣꯏ ꯍꯥꯏꯔꯤꯕꯔꯥ? ꯊꯕꯥ, ꯅꯨꯄꯥꯅꯦ ꯍꯥꯏꯗꯨꯅ ꯉꯝꯃꯤ ꯍꯥꯏꯕꯒꯤ ꯃꯇꯥꯒꯨꯝ ꯉꯥꯡꯅꯤꯡꯕꯗ ꯉꯥꯡꯕ, ꯕꯟ ꯂꯩꯇꯅ ꯍꯥꯏꯅꯤꯡꯕꯗ ꯍꯥꯏꯕ, ꯃꯤ ꯁꯥꯎꯅꯤ ꯁꯥꯎꯔꯣꯏ ꯈꯪꯗꯅ ꯗꯣꯡ ꯗꯣꯡ ꯉꯥꯡꯊꯣꯛꯄꯗꯣ, ꯊꯕꯥ, ꯑꯩ ꯃꯇꯨꯡ ꯃꯅꯥꯎ ꯇꯧꯔꯔꯣꯏ꯫ ꯑꯩ ꯇꯨꯡ ꯃꯥꯡ ꯌꯦꯡꯂꯒ ꯑꯐ ꯐꯠꯇ ꯈꯟꯊꯔꯒ ꯉꯥꯡꯂꯒꯦ꯫ ꯊꯕꯥ, ꯑꯩꯒꯤ ꯏꯔꯥꯜꯁꯦ ꯑꯃꯨꯛꯇꯗꯤ ꯉꯥꯛꯄꯤꯌꯨ ꯀꯩꯗꯧꯕꯒꯦ ꯅꯪꯅ? ꯊꯕꯥ, ꯅꯪꯅ ꯑꯩꯉꯣꯟꯗꯒꯤ ꯊꯥꯞꯅ ꯑꯗꯨꯃꯥꯏꯅ ꯂꯩꯕꯗꯣ ꯑꯩ ꯂꯩꯍꯟꯅꯤꯡꯗꯤꯌꯦ꯫ ꯁꯪꯁꯥꯔꯁꯤꯗ ꯏꯊꯟꯇ ꯂꯩꯕꯒꯨꯝꯅ ꯌꯥꯝꯅ ꯅꯨꯡꯉꯥꯏꯇꯦ꯫ ꯑꯩꯒꯤ ꯏꯆꯥ ꯑꯅꯤꯁꯤꯅꯁꯨ ꯃꯄꯥ ꯑꯩꯕꯨ ꯋꯥꯔꯧꯈ꯭ꯔ ꯃꯥꯅꯦ꯫ ꯅꯪꯅꯁꯨ ꯋꯥꯔꯧꯔꯦ꯫ ꯅꯈꯣꯏ ꯄꯨꯝꯅꯃꯛꯅ ꯑꯩꯕꯨ ꯋꯥꯔꯧꯕꯁꯦ ꯑꯩ ꯌꯥꯝꯅ ꯅꯨꯡꯉꯥꯏꯇꯤꯌꯦ ꯊꯕꯥ꯫ ꯅꯪ ꯑꯗꯨꯃꯥꯏꯅ ꯇꯧꯒꯅꯨ꯫ ꯑꯩꯕꯨ ꯑꯃꯨꯛꯇꯗꯤ ꯉꯥꯛꯄꯤꯌꯨ ꯊꯕꯥ꯫ ꯇꯥꯃꯣ, ꯅꯨꯄꯤꯁꯨ ꯊꯃꯣꯏ ꯄꯥꯜꯂꯦ꯫ ꯅꯨꯄꯤꯁꯨ ꯃꯤꯅꯤ ꯇꯥꯃꯣ꯫ ꯃꯌꯨꯝ ꯃꯀꯩ ꯊꯥꯗꯣꯛꯇꯨꯅ ꯅꯨꯄꯥꯗꯨꯒꯤ ꯃꯌꯨꯝꯗ ꯂꯥꯛꯑꯒ ꯂꯩꯔꯤꯕꯅꯤ, ꯇꯥꯡꯖꯔꯤꯕꯅꯤ꯫ ꯑꯗꯨꯕꯨ ꯅꯨꯄꯥꯗꯨꯒꯤ ꯃꯔꯨꯝ ꯊꯨꯞꯅ ꯂꯩꯔꯤꯕ ꯅꯨꯄꯤꯗꯨꯗ ꯑꯗꯨꯒꯨꯝꯕ ꯑꯀꯟꯕ ꯋꯥꯍꯩ ꯋꯥꯇꯥ ꯁꯤꯖꯤꯟꯅꯔꯒꯗꯤ ꯇꯥꯃꯣ, ꯅꯨꯄꯤꯗꯨꯒꯤ ꯊꯃꯣꯏꯗ ꯀꯩ ꯐꯥꯎꯔꯝꯒꯅꯤ ꯈꯪꯕꯤꯕ꯭ꯔꯥ? ꯇꯥꯃꯣꯁꯨ ꯅꯨꯄꯤꯃꯛ ꯑꯣꯏꯔꯝꯕ ꯇꯥꯔꯒꯗꯤ ꯈꯪꯉꯝꯒꯗꯕꯅꯤ꯫ ꯅꯨꯄꯥꯗꯤ ꯆꯥꯝꯃꯒꯤ ꯃꯄꯨꯅꯤ, ꯄꯨꯝꯅꯃꯛꯀꯤ ꯃꯄꯨꯁꯨ ꯅꯨꯄꯥꯅꯤ꯫ ꯍꯥꯏꯅꯤꯡꯕꯗ ꯍꯥꯏꯒꯅꯤ, ꯅꯨꯄꯥꯒꯤ ꯃꯈꯥꯗ ꯅꯨꯄꯤ ꯂꯩꯒꯗꯕꯅꯤ ꯍꯥꯏꯕꯒꯤ ꯃꯇꯤꯛ ꯇꯥꯃꯣ, ꯅꯥꯄꯟ ꯀꯥꯕꯁꯤꯁꯨ ꯌꯥꯝꯅ ꯐꯠꯇꯦ꯫ ꯇꯥꯃꯣ, ꯅꯨꯄꯤꯁꯨ ꯃꯤꯅꯦ, ꯊꯃꯣꯏ ꯄꯥꯜꯂꯦ꯫ ꯇꯥꯃꯣ, ꯑꯗꯨꯛ ꯍꯛꯅ ꯍꯟꯊꯅꯁꯨ ꯌꯦꯡꯕꯤꯒꯅꯨꯗ ꯅꯨꯄꯤꯕꯨ꯫ ꯑꯩꯗꯤ ꯇꯥꯃꯣꯁꯦ ꯊꯥꯛ ꯌꯥꯝ ꯋꯥꯡꯅ ꯈꯟꯖꯔꯨꯕꯅꯦ꯫ ꯑꯗꯨꯕꯨ ꯇꯥꯃꯣꯗꯤ ꯈꯨꯟꯅꯥꯏꯁꯤꯒꯤ ꯁꯦꯝꯗꯣꯛꯄꯗ ꯋꯥꯔꯒꯗꯕ ꯑꯃꯣꯠꯄ ꯋꯥꯈꯜ ꯆꯦꯟꯕ ꯃꯤꯑꯣꯏꯁꯤꯡꯗꯨꯒꯤ ꯃꯅꯨꯡꯗ ꯇꯥꯃꯣꯁꯨ ꯑꯃ ꯑꯣꯏꯕꯤꯔꯝꯃꯦ꯫ ꯊꯕꯥ, ꯑꯩ ꯌꯥꯝꯅ ꯂꯥꯟꯈ꯭ꯔꯦ ꯅꯐꯝꯗ꯫ ꯑꯩꯕꯨ ꯑꯃꯨꯛꯇꯗꯤ ꯉꯥꯛꯄꯤꯌꯨ ꯀꯩꯗꯧꯕꯒꯦ? ꯊꯕꯥ, ꯉꯁꯤꯗꯤ ꯑꯩꯕꯨ ꯄꯦꯟꯅꯕ ꯆꯩꯕꯤꯌꯨ꯫ ꯑꯩꯅ ꯂꯥꯜꯂꯨꯕꯒꯤꯅꯦ ꯊꯕꯥ꯫ ꯈꯟꯊꯕ ꯋꯥꯠꯄ, ꯇꯨꯡ ꯃꯥꯡ ꯌꯦꯡꯗꯅ ꯊꯕꯛ ꯇꯧꯕ ꯑꯩꯗꯤ ꯊꯕꯥ, ꯅꯆꯤꯟ ꯄꯦꯟꯅ ꯆꯩꯕꯤꯌꯨ꯫ ꯑꯩꯅ ꯂꯥꯜꯂꯨꯕꯒꯤꯅꯦ ꯊꯕꯥ꯫ ꯊꯕꯥ, ꯅꯪ ꯑꯩꯕꯨ ꯊꯥꯗꯣꯛꯇꯨꯅ ꯆꯠꯀꯦ ꯈꯟꯒꯅꯨ꯫ ꯌꯨꯝꯁꯦ ꯑꯩꯈꯣꯏ ꯄꯨꯝꯅꯃꯛꯀꯤꯅꯤ꯫ ꯊꯕꯥ, ꯑꯩꯕꯨ ꯑꯃꯨꯛꯇꯗꯤ ꯉꯥꯛꯄꯤꯌꯨ꯫ ꯑꯩ ꯌꯥꯝꯅ ꯂꯥꯟꯈ꯭ꯔꯦ ꯅꯉꯣꯟꯗ꯫ ꯅꯪ ꯑꯃꯗꯤ ꯏꯆꯥ ꯑꯅꯤꯅꯁꯨ ꯑꯩꯕꯨ ꯏꯟꯊꯣꯛꯄꯁꯦ ꯑꯩ ꯌꯥꯝꯅ ꯅꯨꯡꯉꯥꯏꯇꯤꯌꯦ ꯊꯕꯥ꯫ ꯑꯩ ꯏꯊꯟꯇ ꯂꯩꯕꯒꯨꯝꯅ ꯁꯪꯁꯥꯔꯁꯦ ꯏꯍꯥꯡ ꯍꯥꯡꯉꯤ꯫ ꯊꯕꯥ, ꯑꯩꯒꯤ ꯏꯔꯥꯟꯁꯦ ꯑꯃꯨꯛꯇꯗꯤ ꯉꯥꯛꯄꯤꯌꯨ꯫ ꯇꯥꯃꯣ, ꯊꯃꯣꯏ ꯁꯦꯡꯅ ꯂꯥꯟꯈ꯭ꯔꯕꯗꯤ ꯂꯥꯟꯈ꯭ꯔꯦ, ꯁꯣꯏꯈ꯭ꯔꯕꯗꯤ ꯁꯣꯏꯈ꯭ꯔꯦ ꯍꯥꯏꯖꯔꯛꯄꯗ ꯉꯥꯛꯄꯤꯕ ꯉꯝꯃꯣꯏꯗꯕ ꯊꯃꯣꯏꯗꯨꯗꯤ ꯊꯕꯥꯗꯗꯤ ꯌꯥꯎꯗꯤꯌꯦ ꯇꯥꯃꯣ꯫ ꯊꯕꯥ꯫ ꯊꯕꯥ, ꯅꯍꯥꯛꯅ ꯑꯩꯒꯤ ꯀꯛꯉꯥꯎꯅꯔꯕ ꯑꯩꯒꯤ ꯄꯨꯟꯁꯤꯁꯦ ꯅꯍꯥꯛꯅ ꯃꯇꯝ ꯄꯨꯝꯕꯗ ꯍꯤꯃꯥꯏ ꯆꯨꯝꯕꯤꯌꯨꯀꯣ꯫ ꯊꯕꯥ, ꯑꯩ ꯅꯪꯒꯤ ꯄꯨꯛꯆꯦꯜ ꯆꯞ ꯆꯥꯅ ꯈꯪꯉꯤ꯫ ꯑꯩ ꯅꯪꯕꯨ ꯊꯥꯖꯩꯌꯦ ꯊꯕꯥ꯫ ꯅꯪꯗꯤ ꯊꯃꯣꯏ ꯆꯥꯎꯕꯤ, ꯃꯤꯅꯨꯡꯁꯤꯗꯅ ꯌꯣꯝꯂꯕꯤ ꯑꯊꯣꯏꯕꯤ ꯅꯨꯄꯤꯅꯦ꯫ ꯇꯥꯃꯣ, ꯌꯥꯔꯦꯁꯦ꯫ ꯑꯗꯣ ꯇꯥꯃꯣ, ꯑꯩꯅ ꯂꯥꯟꯈꯤꯕ ꯀꯌꯥ ꯌꯥꯎꯔꯕꯁꯨ ꯇꯥꯃꯣꯅ ꯉꯥꯛꯄꯤꯌꯨꯀꯣ꯫ ꯑꯌꯥ, ꯆꯦꯆꯦ, ꯑꯁꯤꯗꯤ ꯑꯩꯈꯣꯏꯅ ꯈꯜꯂꯝꯃꯤꯗꯨꯒ ꯌꯥꯝ ꯊꯤꯅ ꯑꯣꯟꯅꯔꯦ꯫ ꯑꯗꯨꯅꯦ ꯍꯥꯏꯁꯦ ꯅꯥꯎꯕ꯫ ꯑꯁ, ꯏꯕꯥꯅꯤꯅꯒ ꯉꯥꯛꯇꯪ ꯈꯜꯂꯝꯕ ꯋꯥꯈꯜꯗꯣ꯫ ꯄꯥꯕꯨꯡꯁꯤꯅ ꯏꯃꯥꯁꯦ ꯑꯃꯨꯛ ꯇꯥꯟꯊꯣꯛꯈꯤꯗ꯭ꯔꯣ ꯃꯥꯅꯦ ꯀꯧꯊꯣꯛꯏꯁꯦ ꯀꯥꯏꯅꯒ꯫ ꯑꯗꯣ ꯆꯦꯆꯦ, ꯑꯩꯈꯣꯏ ꯄꯥꯕꯨꯡꯒꯤ ꯃꯁꯛꯁꯦ, ꯅꯍꯥꯟ ꯏꯃꯥꯗ ꯉꯥꯡꯈꯤꯕ ꯆꯩꯈꯤꯕ ꯃꯌꯥꯝꯗꯣ, ꯑꯗꯨꯗꯨꯅ ꯃꯥꯏ ꯃꯁꯛꯁꯦ ꯁꯨꯛꯌꯦꯡ ꯍꯦꯛ ꯌꯦꯡꯅꯤꯡꯉꯝꯗꯕꯅꯦꯕ꯫ ꯑꯗꯣ ꯍꯧꯖꯤꯛꯇꯤ ꯄꯥꯕꯨꯡꯁꯦ ꯌꯥꯝ ꯅꯨꯡꯁꯤꯔꯦꯕꯣ꯫ ꯑꯋꯣꯏꯕ, ꯑꯩꯈꯣꯏ ꯄꯥꯕꯨꯡꯁꯦ, ꯑꯩꯁꯨꯅꯦ, ꯃꯥꯏ ꯃꯁꯛꯁꯦ ꯎꯔꯒꯅꯦ ꯈꯣꯏꯗꯧꯁꯦ ꯄꯪꯁꯥꯎꯗ ꯍꯦꯛꯇ ꯁꯥꯎꯅꯤꯡꯕ꯫ ꯃꯥꯅ ꯀꯧꯔꯛꯄ ꯈꯨꯗꯤꯡꯒꯤꯅꯦ ꯑꯩꯗꯤ ꯏꯁꯧ ꯂꯥꯡꯉꯒ ꯑꯗꯨꯝ ꯈꯨꯝꯃꯕꯅꯦ, ꯈꯪꯕ꯭ꯔꯥ? ꯑꯗꯨꯒ ꯑꯃꯨꯛꯁꯨ ꯅꯨꯡꯕꯨꯗꯤ ꯅꯨꯡꯉꯥꯏꯔꯛꯇꯦꯀꯣ꯫ ꯑꯗꯨꯗ ꯁꯨꯝ ꯅꯨꯡꯁꯤꯔꯛꯇꯕ ꯍꯥꯏꯇꯥꯔꯦ, ꯃꯥꯅ ꯇꯧꯈꯤꯕ ꯃꯌꯥꯝꯗꯣ, ꯍꯥꯏꯈꯤꯕ ꯃꯌꯥꯝꯗꯣ ꯅꯤꯡꯁꯤꯡꯉ ꯅꯤꯡꯁꯤꯡꯉꯒ꯫ ꯆꯦꯆꯦ, ꯄꯥꯕꯨꯡꯁꯦ ꯈꯪꯗꯤ ꯈꯪꯕꯖꯥꯠꯅꯤꯀꯣ꯫ ꯑꯩꯈꯣꯏꯅ ꯁꯥꯎꯔꯪ ꯃꯨꯔꯪꯒ ꯇꯧꯋꯦꯒꯁꯦ ꯃꯥ ꯈꯪꯗꯤ ꯈꯪꯉꯦꯕ꯫ ꯏꯆꯥ ꯑꯅꯤꯅꯁꯨ ꯏꯟꯊꯣꯛꯄꯤꯔꯦ ꯀꯥꯏꯅꯒ ꯅꯣꯛꯅꯤꯡꯗ꯭ꯔꯣ? ꯑꯩꯈꯣꯏ ꯄꯥꯕꯨꯡꯁꯦ ꯈꯪꯗꯤ ꯈꯪꯕꯖꯥꯠꯅꯤ꯫ ꯑꯁꯨꯃꯥꯏꯅꯒ ꯏꯃꯥꯁꯦ ꯊꯦꯝꯅꯧꯗꯅꯒ ꯅꯨꯡꯁꯤ ꯅꯨꯡꯁꯤꯅ ꯍꯥꯏꯕꯤꯔꯗꯤ ꯐꯩꯗꯅ꯫ ꯁꯣꯏꯈ꯭ꯔꯗꯤ ꯁꯣꯏꯈ꯭ꯔꯦ, ꯂꯥꯟꯈ꯭ꯔꯗꯤ ꯂꯥꯟꯈ꯭ꯔꯦ, ꯑꯁꯨꯃꯥꯏꯅ ꯍꯥꯏꯔꯗꯤ ꯐꯩꯗꯅ꯫ ꯄꯥꯕꯨꯡꯁꯦ ꯑꯁꯨꯃꯥꯏꯅꯒ ꯇꯧꯔꯛꯄꯁꯤꯗꯗꯤ ꯄꯥꯕꯨꯡꯁꯨ ꯌꯥꯝꯅ ꯅꯨꯡꯁꯤꯔꯛꯑꯦꯕꯣ꯫ ꯑꯗꯣ ꯆꯦꯆꯦ, ꯏꯃꯥꯒ ꯄꯥꯕꯨꯡꯒꯒꯤ ꯂꯣꯏꯔꯝꯗꯥꯏꯒꯤ ꯔꯣꯃꯥꯟꯁꯇꯨꯗꯤ ꯑꯁ, ꯑꯩꯗꯤ ꯄꯤꯒ ꯇꯥꯒꯦ ꯇꯧꯕꯩ ꯋꯥꯅꯤꯗ꯫ ꯃꯁꯤꯅ ꯍꯦꯛ ꯍꯥꯏꯕꯁꯤꯗꯤ꯫ ꯑꯗꯣ ꯅꯥꯎꯕ, ꯏꯕꯥꯅꯤ ꯏꯃꯨꯡ ꯆꯪꯉꯁꯤ ꯂꯥꯛꯑꯣ꯫ ꯏꯕꯥꯅꯤꯒꯤ ꯃꯊꯧ ꯇꯥꯗ꯭ꯔꯦ꯫ ꯏꯕꯥꯅꯤꯅ ꯈꯜꯂꯝꯃꯤꯕꯁꯤꯡꯗꯨꯁꯨꯅꯦ, ꯑꯝꯇ ꯑꯣꯏꯗ꯭ꯔꯕꯅꯤꯅ ꯍꯧꯖꯤꯛꯇꯤ ꯑꯉꯥꯡ ꯊꯧꯔꯝ ꯅꯠꯇ꯭ꯔꯦꯕ꯫ ꯂꯥꯛꯑꯣ, ꯆꯪꯉꯁꯤ ꯂꯥꯛꯑꯣ꯫ ꯍꯣꯏ ꯆꯦꯆꯦ꯫ ꯑꯗꯣ ꯆꯪꯉꯁꯦꯕꯀꯣ꯫ ꯑꯗꯣ ꯆꯪꯗ꯭ꯔꯤꯉꯩꯗ ꯑꯩ ꯍꯨꯏꯁꯦꯟ ꯑꯝꯇꯪ ꯈꯣꯡꯉꯝꯒꯦ꯫ ꯌꯥꯕ꯭ꯔꯥ ꯆꯦꯆꯦ? ꯈꯨꯠꯇꯨꯝ ꯆꯥꯔꯅꯤ ꯑꯗꯩꯗꯤ ꯅꯥꯎꯕ, ꯅꯪ ꯆꯪꯉꯣ ꯌꯥꯔꯦ ꯏꯃꯨꯡꯗ꯫ ꯀꯔꯤ ꯑꯉꯥꯡꯅꯣ ꯈꯪꯗꯦꯃꯤ꯫ ꯑꯣ, ꯑꯗꯣ ꯆꯦꯆꯦ, ꯉꯁꯥꯏ ꯄꯥꯕꯨꯡꯅ ꯆꯤꯛꯀꯟ ꯆꯧ ꯑꯗꯒꯤ ꯆꯤꯛꯀꯟ ꯁꯃꯣꯁꯥ ꯂꯩꯔꯛꯄꯗꯣ ꯂꯩꯔꯝꯈꯤꯗ꯭ꯔꯣ? ꯈꯪꯗꯤꯌꯦ꯫ ꯂꯩꯔꯝꯈꯤꯗꯧꯗꯤ ꯃꯥꯜꯂꯦ꯫ ꯏꯃꯥꯁꯨ ꯆꯥꯗꯕꯅꯤꯅ ꯄꯥꯕꯨꯡ ꯃꯊꯟꯇꯗꯤ ꯀꯩꯁꯨ ꯆꯥꯔꯝꯃꯣꯏꯕ꯫ ꯑꯗꯨꯗꯤ ꯆꯦꯆꯦ, ꯏꯕꯥꯅꯤ ꯆꯥꯊꯣꯛꯎꯔꯁꯦ꯫ ꯑꯁ, ꯉꯁꯥꯏ ꯄꯥꯕꯨꯡꯅ ꯂꯩꯔꯛꯄꯗꯨꯗꯅꯦ, ꯑꯩꯗꯤ ꯆꯥꯅꯤꯡꯕꯅ ꯂꯣꯏꯔꯝꯅꯦꯕ꯫ ꯑꯗꯣ ꯏꯃꯥꯒ ꯆꯦꯆꯦꯒꯅ ꯆꯪꯈ꯭ꯔꯕꯗꯨꯗ ꯑꯩꯁꯨ ꯑꯗꯨꯝ ꯆꯥꯅꯤꯡ ꯆꯥꯅꯤꯡꯅꯅꯦ ꯈꯥꯡꯉꯒ ꯑꯗꯨꯝ ꯆꯪꯉꯕꯅꯦ꯫ ꯅꯥꯎꯕ, ꯅꯪꯁꯨ ꯑꯗꯨꯃꯥꯏꯅ ꯇꯧꯕ꯭ꯔꯥ? ꯑꯩꯁꯨꯅꯦꯃꯤ, ꯆꯥꯅꯤꯡ ꯆꯥꯅꯤꯡꯅꯅꯦ ꯆꯥꯅꯤꯡꯗꯕ ꯁꯥꯔꯒꯅꯦ ꯑꯗꯨꯝ ꯆꯪꯉꯕꯅꯦ ꯍꯥꯏꯕ꯫ ꯉꯁꯥꯏ ꯄꯥꯕꯨꯡꯅ ꯃꯌꯣꯝ ꯌꯣꯝꯃꯒ ꯄꯨꯁꯜꯂꯛꯄꯗꯣ, ꯑꯁ, ꯃꯅꯝ ꯈꯨꯅꯨꯡꯁꯤꯗꯣ, ꯆꯥꯅꯤꯡꯕꯅ ꯂꯣꯏꯔꯦ ꯍꯥꯏꯕ ꯑꯩꯗꯤ꯫ ꯑꯗꯣ ꯆꯥꯅꯤꯡꯗꯕ ꯁꯥꯔꯒꯅꯦ ꯑꯗꯨꯝ ꯆꯪꯉꯕꯅꯦ ꯑꯩꯁꯨ꯫ ꯑꯗꯨꯗꯤ ꯂꯥꯛꯑꯣ, ꯏꯕꯥꯅꯤ ꯊꯤꯔꯒꯅꯦ ꯆꯥꯊꯣꯛꯎꯔꯁꯤ ꯂꯥꯛꯑꯣ꯫ ꯍꯣꯏ, ꯆꯥꯊꯣꯛꯎꯔꯁꯦ꯫ ꯃꯣꯏ ꯑꯅꯤꯅꯦ ꯑꯁꯤꯗ ꯑꯗꯨꯝ ꯃꯥꯏ ꯂꯩꯖꯍꯧꯔꯅꯤ꯫ ꯂꯥꯛꯑꯣ ꯆꯦꯆꯦ, ꯏꯕꯥꯅꯤ ꯆꯥꯊꯣꯛꯎꯔꯁꯤ ꯂꯥꯛꯑꯣ꯫